ꯏꯝꯐꯥꯜꯒꯤ ꯕꯤꯔ ꯇꯤꯀꯦꯟꯗ꯭ꯔꯖꯤꯠ ꯏꯟꯇꯔꯅꯦꯁꯅꯦꯜ ꯑꯦꯌꯔꯄꯣꯔꯠꯀꯤ ꯅꯧꯅ ꯁꯦꯝꯒꯠ ꯁꯥꯒꯠꯂꯤꯕ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯑꯁꯤ ꯃꯇꯝ ꯆꯥꯅ ꯂꯣꯏꯁꯤꯟꯅꯅꯕ ꯃꯅꯤꯄꯨꯔ ꯂꯩꯉꯥꯛꯀꯤ ꯑꯦꯗꯤꯁꯅꯦꯜ ꯆꯤꯐ ꯁꯦꯀ꯭ꯔꯦꯇꯔꯤ ꯇ꯭ꯔꯥꯟꯁꯄꯣꯔꯠ ꯑꯅꯨꯔꯥꯒ ꯕꯥꯖꯄꯥꯏꯅ ꯃꯔꯤ ꯂꯩꯅꯕꯁꯤꯡꯗ ꯈꯪꯍꯟꯈ꯭ꯔꯦ꯫ ꯋꯥꯐꯝ ꯑꯁꯤ ꯉꯁꯤ ꯑꯅꯨꯔꯥꯒ ꯕꯥꯖꯄꯥꯏꯅ ꯃꯌꯥꯏ ꯇꯥꯡꯕꯜ ꯂꯧꯔꯒ ꯏꯝꯐꯥꯜ ꯏꯟꯇꯔꯅꯦꯁꯅꯦꯜ ꯑꯦꯌꯔꯄꯣꯔꯠꯀꯤ ꯁꯦꯝꯒꯠ ꯁꯥꯒꯠꯂꯤꯕ ꯑꯁꯤꯒꯤ ꯃꯇꯥꯡꯗ ꯄꯥꯡꯊꯣꯛꯄ ꯑꯄꯨꯟꯕꯒꯤ ꯑꯣꯏꯕ ꯔꯤꯚ꯭ꯌꯨ ꯃꯤꯇꯤꯡ ꯑꯃꯗ ꯃꯍꯥꯛꯅ ꯃꯔꯤ ꯂꯩꯅꯕꯁꯤꯡꯗ ꯈꯪꯍꯟꯈꯤꯕꯅꯤ꯫ ꯔꯤꯚ꯭ꯌꯨ ꯃꯤꯇꯤꯡ ꯑꯗꯨꯗ ꯑꯦꯌꯔꯄꯣꯔꯠ ꯑꯣꯊꯣꯔꯤꯇꯤ ꯑꯣꯐ ꯏꯟꯗꯤꯌꯥꯒꯤ ꯄ꯭ꯔꯣꯖꯦꯛ ꯇꯤꯝ, ꯃꯅꯤꯄꯨꯔ ꯂꯩꯉꯥꯛꯀꯤ ꯋꯔꯛꯁ ꯗꯤꯄꯥꯔꯠꯃꯦꯟꯠ, ꯁ꯭ꯇꯦꯠ ꯇ꯭ꯔꯥꯟꯁꯄꯣꯔꯠ ꯗꯤꯄꯥꯔꯠꯃꯦꯟꯠ ꯑꯃꯗꯤ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯑꯁꯤꯕꯨ ꯁꯦꯝ ꯁꯥꯔꯤꯕ ꯑꯦꯖꯦꯟꯁꯤꯒꯤ ꯑꯣꯐꯤꯁꯤꯌꯦꯜꯁꯤꯡꯅ ꯁꯔꯨꯛ ꯌꯥꯈꯤ꯫ ꯃꯐꯝ ꯑꯗꯨꯗ ꯑꯦꯌꯔꯄꯣꯔꯠ ꯑꯁꯤꯒꯤ ꯀꯥꯔꯒꯣ ꯇꯔꯃꯤꯅꯦꯜ ꯑꯊꯨꯕꯗ ꯊꯕꯛ ꯍꯧꯅꯅꯕꯒꯤ ꯑꯀꯨꯞꯄ ꯃꯔꯣꯜ ꯌꯥꯎꯕ ꯑꯦꯛꯁꯟ ꯄ꯭ꯂꯥꯟ ꯑꯃ ꯐꯥꯏꯅꯦꯂꯥꯏꯖ ꯇꯧꯈꯤ꯫ ꯂꯣꯏꯅꯅ ꯅꯦꯁꯅꯦꯜ ꯍꯥꯏꯋꯦꯗꯒꯤ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯇꯝꯅ ꯂꯥꯛꯄꯗ ꯁꯤꯛꯁ ꯂꯦꯟꯒꯤ ꯂꯝꯕꯤ ꯑꯁꯤꯁꯨ ꯋꯔꯛꯁ ꯗꯤꯄꯥꯔꯠꯃꯦꯟꯠꯅ ꯑꯊꯨꯕꯗ ꯊꯕꯛ ꯍꯧꯅꯅꯕ ꯑꯃꯗꯤ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯑꯁꯤꯁꯨ ꯑꯄꯤꯕ ꯃꯇꯝꯒꯤ ꯃꯅꯨꯡꯗ ꯂꯣꯏꯁꯤꯟꯅꯅꯕ ꯑꯅꯨꯔꯥꯒ ꯕꯥꯖꯄꯥꯏꯅ ꯃꯔꯤ ꯂꯩꯅꯕꯁꯤꯡꯗ ꯈꯪꯍꯟꯈꯤ꯫ ꯂꯣꯏꯅꯅ ꯏꯝꯐꯥꯜ ꯏꯟꯇꯔꯅꯦꯁꯅꯦꯜ ꯑꯦꯌꯔꯄꯣꯔꯠꯇ ꯄꯥꯏꯈꯠꯂꯤꯕ ꯄ꯭ꯔꯣꯖꯦꯛ ꯑꯁꯤ ꯈꯨꯃꯥꯡ ꯆꯥꯎꯁꯤꯟꯅꯅꯕ ꯂꯩꯉꯥꯛꯀꯤ ꯃꯥꯏꯀꯩꯗꯒꯤ ꯄꯥꯡꯕ ꯌꯥꯕ ꯃꯇꯦꯡ ꯄꯨꯝꯅꯃꯛꯁꯨ ꯄꯥꯡꯒꯅꯤ ꯍꯥꯏꯅ ꯑꯅꯨꯔꯥꯒ ꯕꯥꯖꯄꯥꯏꯅ ꯃꯤꯐꯝ ꯑꯗꯨꯗ ꯊꯥꯖꯕ ꯄꯤꯈꯤ꯫ ꯑꯃꯔꯣꯝꯗ, ꯄ꯭ꯔꯦꯁꯅ ꯐꯪꯕ ꯄꯥꯎ ꯑꯃꯒꯤ ꯃꯇꯨꯡ ꯏꯟꯅ, ꯏꯝꯐꯥꯜ ꯏꯟꯇꯔꯅꯦꯁꯅꯦꯜ ꯑꯦꯌꯔꯄꯣꯔꯠꯀꯤ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯁꯥꯕꯒꯤ ꯄ꯭ꯔꯣꯖꯦꯛ ꯑꯁꯤ ꯂꯝ ꯁ꯭ꯀ꯭ꯋꯥꯔ ꯃꯤꯇꯔ 22,000ꯗ ꯂꯨꯄꯥ ꯀ꯭ꯔꯣꯔ 500 ꯆꯪꯅ ꯄꯥꯏꯈꯠꯀꯗꯕꯅꯤ꯫ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯑꯁꯤꯒꯤ ꯁꯔꯨꯛ ꯑꯃ ꯑꯣꯏꯔꯤꯕ ATC control tower cum technical block metre 40 ꯋꯥꯡꯅ ꯃꯊꯣꯜ ꯇꯔꯨꯛꯀꯤ ꯕꯤꯜꯗꯤꯡ ꯌꯥꯎꯔꯤ꯫ ꯑꯦꯌꯔꯄꯣꯔꯠ ꯑꯁꯤꯒꯤ ꯁꯔꯚꯤꯁ ꯕꯤꯜꯗꯤꯡꯅ ꯂꯝ ꯁ꯭ꯀ꯭ꯋꯥꯔ ꯃꯤꯇꯔ 2,152ꯗ ꯁꯥꯒꯅꯤ꯫ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯑꯁꯤꯗ ꯐ꯭ꯂꯥꯏꯠ ꯄꯥꯏꯕꯒꯤ ꯌꯥꯝꯅ ꯀꯨꯡꯕ ꯄꯨꯡꯐꯝꯗ ꯆꯥꯎꯔꯥꯛꯅ ꯄꯦꯁꯦꯟꯖꯔ 800 ꯔꯣꯝ ꯄꯨꯕ ꯌꯥꯕꯒꯤ ꯃꯐꯝ ꯑꯃꯁꯨ ꯃꯔꯥꯡ ꯀꯥꯏꯅ ꯄꯤꯕ ꯉꯝꯕꯒꯤ ꯃꯊꯛꯇ ꯋꯥꯔꯜꯗ ꯀ꯭ꯂꯥꯁ ꯄꯦꯁꯦꯟꯖꯔꯒꯤ ꯐꯦꯁꯤꯂꯤꯇꯤꯁ ꯀꯌꯥ ꯑꯃꯁꯨ ꯅ꯭ꯌꯨ ꯏꯟꯇꯤꯒ꯭ꯔꯦꯇꯦꯗ ꯇꯔꯃꯤꯅꯦꯜ ꯕꯤꯜꯗꯤꯡ ꯑꯁꯤꯅ ꯄꯤꯒꯅꯤ ꯍꯥꯏꯅꯁꯨ ꯄꯥꯎ ꯑꯁꯤꯅ ꯃꯈꯥ ꯇꯥꯔꯤ꯫